ꯐ꯭ꯔꯦꯟꯁ ꯃꯌꯥꯝ, ꯍꯧꯖꯤꯛ ꯑꯩ ꯂꯩꯔꯤꯁꯦ ꯑꯩꯈꯣꯏ ꯊꯥꯡꯃꯩꯕꯟꯒꯤ ꯖꯒꯥ ꯑꯝꯗꯅꯤꯀꯣ, ꯑꯩꯈꯣꯏꯒꯤ ꯁꯣꯞꯄꯤꯡ ꯃꯣꯜꯒ ꯂꯩꯕ ꯖꯒꯥꯗꯨꯅꯤ ꯁꯤ ꯄꯔꯦꯡꯁꯦ, ꯁꯤ ꯖꯒꯥꯁꯦ꯫ ꯑꯗꯣ ꯃꯌꯥꯝꯗ ꯑꯩꯅ ꯍꯥꯏꯅꯤꯡꯉꯤꯁꯦ, ꯍꯧꯖꯤꯛ ꯎꯠꯅꯤꯡꯉꯤꯁꯦ, ꯑꯩꯈꯣꯏꯒꯤ ꯁꯤꯁꯤꯒꯤ ꯅꯥꯀꯜꯗ ꯑꯩꯈꯣꯏꯒꯤ ꯑꯆꯥꯄꯣꯠ ꯗꯤꯂꯤꯚꯔꯤ ꯇꯧꯕ, ꯃꯌꯥꯝꯅ ꯑꯣꯟꯂꯥꯏꯟ ꯑꯣꯔꯗꯔ ꯇꯧꯔꯒ ꯇꯧꯕꯗꯣ, ꯖꯣꯃꯦꯇꯣ, ꯁ꯭ꯋꯤꯒꯤ ꯀꯥꯏꯅ, ꯃꯣꯏꯁꯤꯗ ꯀꯥꯡꯕꯨ ꯈꯔ ꯂꯩꯀꯣ, ꯃꯣꯏꯅ ꯑꯆꯥ ꯑꯊꯛꯁꯦ ꯀꯩꯅꯣꯗꯒꯤ, ꯔꯦꯁꯇꯨꯔꯦꯟꯗꯒꯤ ꯑꯣꯔꯗꯔ ꯇꯧꯔ ꯂꯧꯔꯨꯔꯀꯥꯟꯗ ꯑꯃꯨꯛ ꯁꯤꯗ ꯑꯣꯟꯂꯥꯏꯟꯗ ꯑꯃꯨꯛ ꯑꯩꯈꯣꯏꯒꯤ ꯄꯕ꯭ꯂꯤꯛꯅ ꯑꯣꯔꯗꯔ ꯇꯧꯔꯛꯄꯗꯣ ꯑꯗꯨ ꯉꯥꯏꯔꯀꯥꯟꯗ ꯍꯣꯝ ꯗꯤꯂꯤꯚꯔꯤ ꯇꯧꯖꯕ ꯍꯥꯏꯇꯥꯔꯦ꯫ ꯌꯥꯝ ꯅꯨꯡꯁꯤꯅꯤꯡꯉꯥꯏꯅꯤꯀꯣ꯫ ꯃꯣꯏꯁꯤꯗ ꯒ꯭ꯔꯨꯞ ꯑꯃ ꯂꯩ꯫ ꯑꯗꯣ ꯒ꯭ꯔꯨꯞ ꯑꯃ ꯂꯩꯌꯦꯕ, ꯁꯤꯗ ꯑꯩꯅ ꯍꯦꯛ ꯑꯣꯐꯤꯁ ꯆꯠꯄꯗ ꯈꯣꯠꯄꯗ ꯑꯩ ꯎꯏꯌꯦꯕꯀꯣ꯫ ꯑꯗꯣ ꯃꯣꯏ ꯍꯧꯖꯤꯛ ꯑꯣꯔꯗꯔ ꯂꯥꯛꯄ ꯉꯥꯏꯔꯤ ꯊꯤꯟꯕꯒꯤ꯫ ꯑꯗꯣ ꯑꯩ ꯆꯪꯁꯤꯜꯂꯒ ꯋꯥꯔꯤ ꯁꯥꯒꯦꯀꯣ꯫ ꯑꯗꯣ ꯌꯥꯝ ꯅꯨꯡꯁꯤꯅꯤꯡꯉꯥꯏꯅꯤ ꯃꯣꯏꯒꯤ ꯗ꯭ꯌꯨꯇꯤꯁꯦ, ꯀꯩꯅꯣꯁꯦ, ꯑꯩꯈꯣꯏ ꯍꯤꯡꯅꯕꯒꯤꯗꯃꯛꯇ ꯁ꯭ꯇ꯭ꯔꯒꯜꯁꯦ꯫ ꯍꯣꯏ, ꯑꯗꯣ ꯑꯩ ꯆꯪꯁꯤꯜꯂꯒ ꯋꯥꯔꯤ ꯁꯥꯒꯦ꯫ ꯃꯣꯏ, ꯑꯩꯅ ꯍꯦꯛ ꯊꯕꯛ ꯆꯠꯄꯗ ꯃꯣꯏꯁꯦ ꯍꯦꯛ ꯎꯕ ꯄꯨꯟꯁꯤꯟꯅꯔꯀꯥꯟꯗ ꯁꯤꯗ, ꯑꯗꯣ ꯑꯩ ꯆꯪꯁꯤꯜꯂꯒ ꯋꯥꯔꯤ ꯁꯥꯒꯦ꯫ ꯍꯣꯏ ꯏꯇꯥꯎ, ꯑꯩ ꯀꯩꯅꯣꯝꯇ ꯋꯥꯔꯤꯗꯣ ꯁꯥꯁꯦ, ꯃꯤꯅꯤꯠ ꯑꯝꯇ꯫ ꯅꯣꯏ ꯆꯥꯁꯨ ꯆꯥꯔꯤ꯫ ꯑꯩꯁꯦ ꯑꯩꯈꯣꯏ ꯁꯣꯁꯤꯌꯦꯜ ꯃꯦꯗꯤꯌꯥꯗ ꯍꯦꯜꯄꯤꯡ ꯀꯥꯏꯟꯅꯦꯁꯀꯤ ꯊꯕꯛ ꯇꯧꯕꯅꯦꯕꯀꯣ꯫ ꯑꯗꯨꯝ ꯑꯩ ꯍꯣꯔꯦꯟ ꯁꯤꯒꯤ ꯃꯇꯥꯡꯗꯁꯨ ꯍꯥꯏꯔꯛꯀꯦꯕꯀꯣ, ꯚꯤꯗꯤꯑꯣ ꯁꯨꯝ ꯂꯧꯋꯦꯕꯀꯣ꯫ ꯑꯗꯣ ꯑꯩ ꯃꯌꯥꯝꯒꯤ ꯃꯇꯦꯡ ꯑꯃ ꯇꯧꯔꯝꯗꯣꯏꯅꯦꯕ꯫ ꯑꯗꯣ ꯅꯣꯏ ꯁꯤꯒꯤꯁꯦ ꯖꯣꯃꯦꯇꯣꯁꯨ ꯍꯥꯏꯔ, ꯁ꯭ꯋꯤꯒꯤ ꯍꯥꯏꯔ? ꯁ꯭ꯋꯤꯒꯤ꯫ ꯑꯣ, ꯁꯤ ꯑꯣꯟꯂꯥꯏꯟ ꯑꯣꯔꯗꯔ ꯇꯧꯔꯒ ꯑꯗꯨꯝ ꯐꯪꯉꯤꯔꯥ? ꯑꯗꯣ ꯁꯤ ꯃꯥꯟꯅꯗ꯭ꯔꯤꯁꯦ ꯀꯃꯥꯏꯅ ꯇꯧ? ꯄꯨꯂꯞ ꯄꯨꯔꯥ ꯃꯥꯟꯅꯗꯕ꯫ ꯑꯗꯣ ꯁꯤ ꯑꯣꯟꯂꯥꯏꯟ ꯇꯧꯔꯒ ꯑꯗꯨꯝ ꯏꯔꯥꯏ ꯂꯥꯏꯅ ꯐꯪꯉꯕ꯭ꯔꯕ ꯑꯩꯈꯣꯏ ꯁꯤ ꯏꯝꯐꯥꯜ ꯁꯤꯇꯤ ꯃꯅꯨꯡꯁꯦ? ꯑꯣꯔꯗꯔꯁꯦ? ꯑꯣꯔꯗꯔꯁꯦ ꯑꯗꯨꯝ ꯀꯁꯇꯃꯔꯁꯦ ꯑꯦꯋꯦꯔꯅꯦꯁ ꯑꯣꯏꯔꯛꯄꯅꯤꯅꯅꯦ, ꯑꯣꯔꯗꯔꯁꯦ ꯇꯧꯅꯔꯦ ꯍꯥꯏꯇꯥꯔꯦ꯫ ꯑꯗꯣ ꯁꯤꯗ ꯅꯣꯏ ꯃꯤ ꯀꯌꯥꯃꯨꯛꯀ ꯂꯩꯒꯦꯕ? ꯃꯤꯁꯦ ꯆꯥꯎꯔꯥꯛꯅ 300 ꯂꯩ꯫ 300 ꯂꯩꯌꯦꯕ? 300꯫ 300ꯃꯨꯛ꯫ ꯑꯗꯣ ꯐꯝꯃꯤꯁꯤꯡꯁꯤ ꯏꯇꯥꯎ ꯉꯥꯛꯇꯔꯕ? ꯑꯗꯣ ꯑꯩ ꯅꯣꯏ ꯃꯌꯥꯝ ꯄꯨꯔꯀꯥꯟꯗ ꯍꯣꯔꯦꯟ ꯀꯩꯅꯣꯝ ꯆꯥꯎꯀꯣ, ꯑꯩ ꯀꯩꯅꯣꯝ ꯄꯤꯔꯝꯗꯣꯏꯅꯦꯕ ꯒꯤꯐ ꯑꯃ꯫ ꯑꯗꯨꯗꯤ 300ꯃꯨꯛ ꯂꯩꯌꯦꯕꯀꯣ꯫ ꯃꯤ ꯐꯖꯅ ꯌꯥꯝꯃꯤꯀꯣ꯫ ꯑꯩꯁꯨ ꯑꯩ ꯁꯤꯗ ꯊꯕꯛ ꯃꯆꯥ ꯑꯃ ꯆꯠꯂꯦꯕꯀꯣ꯫ ꯑꯩꯁꯤꯗ ꯅꯣꯏꯁꯤꯗ ꯒ꯭ꯔꯨꯞ ꯍꯦꯛ ꯄꯨꯜꯂ ꯎꯏꯌꯦꯕ꯫ ꯑꯗ ꯑꯩꯅ ꯅꯣꯏꯒꯤꯗ ꯁꯤꯗ ꯌꯥꯝ ꯅꯨꯡꯉꯥꯏꯇꯦ, ꯑꯩꯅ ꯑꯉꯝꯕ ꯃꯇꯦꯡ ꯈꯤꯇ ꯄꯥꯡꯒꯦꯅ꯫ ꯑꯩ ꯁꯨꯝ ꯑꯩꯈꯣꯏ ꯁꯣꯠꯊꯔꯛꯄ ꯑꯣꯏꯔꯁꯨ, ꯂꯩꯇ ꯂꯥꯏꯔꯕ ꯑꯣꯏꯔꯁꯨ, ꯀꯣ, ꯑꯅꯥꯕ ꯑꯣꯏꯔꯁꯨꯀꯣ, ꯏꯃꯥ ꯑꯁꯣꯟꯕꯤ ꯂꯂꯣꯟꯕꯤꯕꯨ ꯑꯣꯏꯔꯁꯨ, ꯑꯩꯅ ꯉꯝꯕ ꯈꯤꯇꯪ ꯈꯤꯇꯪ ꯑꯣꯏꯔꯁꯨ ꯑꯩ ꯃꯇꯦꯡ ꯄꯥꯡꯉꯦꯕ, ꯍꯥꯏꯗꯤ ꯁꯣꯁꯤꯌꯦꯜ ꯃꯦꯗꯤꯌꯥꯗ꯫ ꯑꯗ ꯑꯩꯁꯤ ꯅꯣꯏ ꯁꯨꯝ ꯇꯣꯏꯅ ꯎꯕ ꯍꯥꯏꯇꯥꯔꯦ, ꯑꯩ ꯅꯣꯏꯒꯤꯗꯨꯁꯨ ꯑꯩꯅ ꯉꯝꯕ ꯈꯤꯇꯪꯗꯤ ꯑꯩ ꯄꯤꯒꯦꯅ ꯁꯨꯝ ꯉꯁꯥꯏꯗꯩ ꯉꯥꯏꯕꯅꯦꯕ꯫ ꯑꯗꯣ ꯅꯣꯏꯁꯦ ꯑꯃꯅꯤꯗ ꯍꯧꯒꯠꯍꯧꯕ, ꯂꯣꯏ ꯆꯦꯟꯅꯈ꯭ꯔꯦ꯫ ꯑꯝꯇ ꯄꯨꯟꯁꯤꯜꯂꯛꯑꯣ, ꯅꯣꯏ ꯑꯝꯇ ꯀꯧꯁꯜꯂꯛꯑꯣ ꯑꯃꯅꯤꯗ꯫ ꯑꯩꯁꯦ ꯅꯣꯏꯁꯨ ꯊꯕꯛ ꯆꯤꯟꯅꯅꯕ ꯑꯩ ꯈꯨꯗꯣꯜ ꯑꯝꯇ ꯇꯧꯔꯝꯃꯒꯦꯕ꯫ ꯅꯣꯏ ꯑꯃꯅꯤ ꯑꯃꯗ ꯀꯧꯁꯟꯕꯤꯔꯣ꯫ ꯅꯣꯏ ꯁꯤꯗ ꯂꯩꯇ꯭ꯔꯕꯣ? ꯃꯥꯗꯤ ꯃꯥꯏꯁꯦ ꯑꯣꯔꯗꯔ ꯂꯥꯛꯄ ꯃꯥꯜꯂꯦ꯫ ꯅꯣꯏ ꯑꯆꯥꯄꯣꯠꯁꯦ ꯀꯥꯏꯗꯩ ꯂꯧꯔꯤꯅꯣ? ꯅꯣꯏꯅ ꯑꯅꯝꯕꯅ ꯑꯩꯈꯣꯏꯒꯤ ꯁ꯭ꯋꯤꯒꯤ ꯍꯥꯏꯁꯦ, ꯁꯤꯁꯤꯒ ꯇꯥꯏ ꯑꯞ ꯇꯧꯕ ꯔꯦꯁꯇꯨꯔꯦꯟ ꯈꯔ ꯂꯩꯌꯦꯕ, ꯍꯥꯏꯗꯤ KFCꯒꯨꯝꯕ, ꯑꯗꯒꯤ ꯔꯦꯁꯇꯨꯔꯦꯟ ꯈꯔ ꯂꯩꯕ꯫ ꯑꯗꯨꯗꯒꯤ ꯂꯧꯔꯒ ꯀꯁꯇꯃꯔ ꯊꯤꯟꯕ ꯋꯥꯅꯤ꯫ ꯑꯗꯣ ꯑꯁ, ꯅꯣꯏ ꯒ꯭ꯔꯨꯞꯄꯤꯡ ꯑꯃꯅꯤꯗꯗꯤ ꯄꯨꯜꯍꯟꯅꯤꯡꯕꯅꯦ꯫ ꯑꯗꯣ ꯑꯩꯅ ꯄꯤꯔꯝꯁꯤꯗ ꯅꯣꯏ ꯑꯗꯨꯝ ꯄꯨꯂꯞ ꯈꯪꯒꯗ꯭ꯔꯕ? ꯈꯪꯕ ꯍꯥꯏꯗꯤ? ꯑꯩꯅ ꯃꯇꯦꯡ ꯑꯃ ꯇꯧꯔꯝꯗꯣꯏꯅꯦꯕꯀꯣ꯫ ꯑꯗꯨ ꯅꯣꯏ ꯁꯤꯗꯗꯤ ꯅꯣꯏ ꯑꯅꯤꯈꯛ ꯉꯥꯏꯔꯦꯕ, ꯀꯩꯅꯣꯝ ꯆꯥꯎꯅ ꯄꯤꯔꯝꯗꯣꯏꯅꯦꯕ꯫ ꯑꯗꯨ ꯅꯣꯏ ꯃꯌꯥꯝ ꯄꯨꯂꯞ ꯀꯃꯥꯏ ꯈꯪꯃꯤꯟꯅꯗꯣꯏꯅꯣ? ꯅꯣꯏ ꯑꯅꯤꯗꯪꯗꯤ ꯉꯥꯏꯔꯦ ꯍꯥꯏꯕ꯫ ꯑꯩꯅ ꯄꯤꯗꯣꯏ ꯄꯣꯠꯁꯤꯗꯤ ꯅꯣꯏ ꯑꯅꯤꯗꯪꯒꯤ ꯅꯠꯇꯦ ꯍꯥꯏꯕ꯫ ꯌꯥꯝ ꯄꯤꯕꯁꯨ ꯉꯝꯗꯦꯕꯀꯣ꯫ ꯅꯣꯏ ꯒ꯭ꯔꯨꯞꯄꯤꯡꯁꯤꯒꯤ ꯀꯩꯅꯣꯝ ꯆꯥꯎꯅ, ꯒ꯭ꯔꯨꯞꯄꯤꯡ ꯑꯗꯤ ꯅꯣꯏ 300 400ꯒꯤꯗꯨꯒꯤ ꯋꯥ ꯅꯠꯇꯕ, ꯅꯣꯏ ꯁꯤꯗ ꯍꯧꯖꯤꯛ ꯂꯩꯃꯤꯟꯅꯔꯤꯕꯀꯣ, ꯀꯣ, ꯑꯗꯨ ꯑꯣꯏꯒꯦꯔꯥ ꯅꯠꯇ꯭ꯔ ꯈꯪꯗꯦ, ꯅꯣꯏ ꯃꯌꯥꯝ ꯒ꯭ꯔꯨꯞꯄꯤꯡꯒꯤ ꯑꯣꯏꯒꯦꯔꯥ ꯑꯩ ꯈꯪꯗꯦ꯫ ꯑꯗꯨꯗꯤ ꯃꯤꯁꯦ ꯌꯥꯝ ꯌꯥꯝꯃꯦ꯫ ꯑꯩꯅ ꯁꯨꯝ ꯃꯤꯠꯅ ꯎꯕꯗ ꯅꯣꯏ ꯃꯉꯥ ꯇꯔꯨꯛꯀ ꯁꯨꯝ ꯎꯏꯌꯦꯕꯀꯣ꯫ ꯑꯗꯣ ꯑꯁ ꯈꯪꯗꯦ, ꯄꯩꯁꯥꯁꯨ ꯌꯥꯝ ꯌꯥꯝꯗꯦ ꯑꯩꯅ ꯄꯤꯗꯣꯏꯁꯦ꯫ ꯑꯗꯣ ꯅꯣꯏ ꯈꯪꯗꯦ, ꯆꯥ ꯑꯃꯃꯝ ꯊꯛꯀꯦꯔꯥ ꯊꯛꯑꯣ, ꯅꯣꯏ 300 400 ꯑꯣꯏꯔꯁꯨ ꯈꯪꯗ꯭ꯔꯦꯀꯣ꯫ ꯁꯦ, ꯑꯩ ꯅꯣꯏ ꯑꯅꯤꯗ ꯁꯤꯟꯅꯔꯝꯃꯒꯦ꯫ ꯁꯦ, ꯑꯩꯅ ꯁꯨꯝ ꯍꯥꯏꯗꯤ ꯁ꯭ꯃꯥꯏꯜ ꯑꯣꯏꯁꯦꯅ ꯍꯥꯏꯕꯅꯦꯕꯀꯣ, ꯋꯥꯒꯨꯝꯁꯦ ꯍꯥꯏꯕꯅꯦ꯫ ꯁꯤ ꯑꯝꯇ ꯄꯥꯏꯌꯨꯁꯦ꯫ Thank you, thank you. ꯑꯗꯩ ꯑꯗꯨ ꯍꯥꯡꯗꯣꯛꯄꯤꯔꯣ ꯍꯥꯏꯐꯦꯠ꯫ ꯑꯩ ꯁꯤꯁꯦ ꯑꯞꯂꯣꯗ ꯇꯧꯔꯛꯀꯗꯣꯏꯅꯦꯕꯀꯣ꯫ Thank you. ꯍꯥꯏꯐꯦꯠꯇꯪ ꯍꯥꯏꯐꯦꯠ ꯃꯌꯥꯝ ꯎꯠꯄꯤꯔꯛꯑꯣꯕ ꯍꯥꯏꯐꯦꯠ꯫ ꯁꯦ, ꯍꯥꯏꯐꯦꯠ ꯆꯤꯡꯊꯣꯛꯄꯤꯔꯛꯑꯣ ꯀꯩꯅꯣꯗꯣ꯫ ꯁꯤꯁꯦ ꯑꯩ ꯑꯉꯝꯕ ꯃꯇꯦꯡ ꯄꯥꯡꯉꯤꯅꯤꯀꯣ꯫ ꯑꯗꯣ ꯅꯣꯏ ꯃꯌꯥꯝ ꯗ꯭ꯌꯨꯇꯤ ꯂꯣꯏꯔꯛꯄꯗ ꯆꯥ ꯊꯛꯀꯦꯔꯥ ꯀꯩꯗꯧꯒꯦ ꯆꯥꯃꯤꯟꯅꯧꯕꯀꯣ꯫ ꯑꯩ ꯍꯧꯖꯤꯛꯇꯤ ꯑꯩ ꯌꯥꯝꯅ ꯃꯇꯦꯡ ꯄꯥꯡꯕ ꯉꯝꯗ꯭ꯔꯤꯑꯕ꯫ ꯑꯗꯣ ꯍꯌꯦꯡ ꯁꯨꯝ ꯆꯥꯎꯈꯠꯂꯀꯥꯟꯗ ꯌꯥꯝꯅ ꯇꯧꯔꯛꯀꯦ꯫ ꯑꯗꯣ ꯅꯣꯏ ꯃꯌꯥꯝ ꯍꯥꯡꯕ ꯇꯥꯏꯃꯤꯡ ꯑꯃ ꯌꯦꯡꯉꯣ꯫ ꯑꯗꯨꯗꯨꯒ ꯀꯩꯅꯣ, ꯆꯥ ꯊꯛꯀꯦꯔꯥ ꯈꯪꯗꯦ, ꯇꯧꯔꯣ ꯅꯣꯏ ꯇꯧꯕ ꯀꯣ꯫ ꯌꯥꯔꯦ, ꯌꯥꯔꯦ꯫ ꯑꯝꯇꯒ ꯍꯦꯟꯁꯦꯛ ꯇꯧꯕꯤꯌꯨ꯫ ꯑꯣ, ꯍꯦꯟꯁꯦꯛ ꯇꯧꯔꯁꯤ꯫ ꯏꯇꯥꯎꯁꯤ, ꯑꯩꯁꯤ ꯀꯦꯃꯦꯔꯥꯁꯦ ꯑꯩ ꯂꯣꯏ꯫